ꯃꯌꯥꯝ, ꯉꯁꯤꯗꯤ ꯂꯩ ꯂꯦꯡꯕ ꯑꯃꯗꯤ ꯄꯣꯠꯂꯣꯏꯒꯤ ꯐꯣꯇꯣ ꯁꯨꯠ ꯂꯩꯕꯀꯣ, ꯑꯗꯨꯗꯨꯒꯤ ꯕ꯭ꯂꯣꯒ ꯑꯣꯏꯅ ꯌꯦꯡꯃꯤꯟꯅꯔꯁꯦ꯫ ꯐꯣꯇꯣ ꯁꯨꯠꯀꯤ ꯃꯤ ꯂꯥꯛꯑꯦ ꯍꯧꯖꯤꯛ꯫ ꯍꯥꯏ, ꯅꯨꯄꯤ ꯃꯆꯥ, ꯏꯆꯥꯅꯨꯄꯤ ꯁꯥꯕꯤ꯫ ꯃꯌꯥꯝꯅ ꯑꯩꯒꯤ ꯏꯆꯥꯅꯨꯄꯤꯅꯦꯅ ꯍꯥꯏꯕꯗꯣ, ꯚꯥꯏꯔꯦꯜ ꯆꯠꯈꯤꯕꯗꯣ, ꯑꯁꯤ ꯂꯩꯔꯦ꯫ ꯃꯣꯏ ꯃꯃꯥꯅ ꯍꯧꯗꯣꯛꯄꯗ ꯕꯤꯟꯇꯥꯏ ꯃꯆꯥ ꯍꯥꯏꯅ ꯍꯧꯗꯣꯛꯑꯦ ꯃꯥꯁꯦ꯫ ꯍꯧꯒꯠꯂꯣ ꯏꯕꯦꯝꯃ, ꯕꯤꯅꯤꯇꯥꯏ ꯃꯆꯥ꯫ ꯀꯦꯗꯧꯔꯕꯅꯤ ꯍꯧꯖꯤꯛ꯫ ꯉꯥꯏꯍꯥꯛ ꯑꯣꯏꯔꯦ ꯑꯩꯅ ꯑꯩꯗꯣ ꯂꯣꯏꯗꯕꯒꯤ ꯃꯣꯏ ꯂꯥꯛꯑꯒꯅꯦ ꯉꯥꯏ ꯂꯩꯔꯦ꯫ ꯑꯗꯨꯗꯨꯒ ꯊꯣꯛꯂꯛꯑꯦ꯫ ꯑꯃꯗꯤ ꯁꯦꯠꯈ꯭ꯔꯦ ꯐꯖꯅ, ꯑꯍꯤꯡ ꯇꯨꯝꯃꯛꯇꯕꯒꯤ꯫ ꯍꯧꯔꯒꯦ ꯍꯧꯖꯤꯛ ꯃꯦꯀꯞ꯫ ꯁꯤꯁꯤꯅꯦ ꯍꯟꯗꯛꯀꯤ ꯑꯩꯒꯤ ꯐꯣꯇꯣ꯫ ꯍꯌꯦꯡ ꯍꯪꯆꯤꯠ ꯏꯁꯩ ꯑꯃꯁꯨ ꯊꯥꯗꯣꯔꯛꯀꯅꯤ, ꯃꯥꯅ ꯀꯦꯊꯔꯤꯅꯦꯕꯀꯣ꯫ ꯊꯣꯏ, ꯊꯣꯏ ꯀꯧꯋꯦ꯫ ꯊꯣꯏ, ꯊꯣꯏꯒꯤꯗꯣ ꯀꯔꯤꯕ? ꯀꯔꯤ? ꯑꯣ, ꯑꯣ꯫ ꯑꯗꯨꯃꯥꯏꯅ ꯂꯩꯕꯅꯦ꯫ ꯌꯥꯝ ꯐꯖꯕꯅꯦ ꯃꯥꯅ ꯀꯦꯕꯁꯦ꯫ ꯍꯟꯗꯛ ꯑꯩꯒꯤ ꯌꯦꯜꯂꯣ ꯁꯦꯠꯄꯒ ꯇꯧꯔ ꯊꯥꯒꯠꯂꯛꯄꯗꯣ, ꯑꯗꯨꯗ ꯃꯥꯅ ꯀꯦꯕꯤꯔꯤꯅꯤ꯫ ꯇꯥꯏꯉꯣꯅ ꯂꯤꯛ ꯈꯨꯖꯤ ꯊꯤꯟꯕꯤꯔꯛꯏꯅꯦ ꯑꯃꯨꯛ꯫ ꯑꯗꯨꯅꯦ, ꯉꯁꯤꯁꯦ ꯏꯆꯟꯁꯦ ꯑꯃꯨꯛ ꯍꯟꯗꯛꯇ ꯅꯧꯅ ꯑꯃꯨꯛ ꯂꯨꯍꯣꯡꯒꯦꯅ꯫ ꯅꯧꯅ ꯑꯃꯨꯛ ꯍꯣꯡꯗꯣꯛꯄꯤꯒꯦ꯫ ꯍꯣꯡꯗꯣꯛꯀꯦ꯫ ꯕꯣꯔ ꯌꯥꯎꯗꯕꯤꯗ꯫ ꯇꯥꯏꯉꯣ ꯁꯤ ꯆꯥꯔꯦ꯫ ꯑꯗꯨ ꯆꯞ ꯃꯥꯟꯅꯕ꯭ꯔꯥ ꯁꯤꯒ? ꯃꯥꯟꯅꯕꯅꯦ꯫ ꯈꯨꯖꯤꯁꯤꯔꯥ? ꯑꯃꯔꯥ? ꯑꯣ, ꯁꯤꯁꯤꯒ ꯁꯤꯒ ꯑꯣꯏꯗꯣꯏꯅꯤꯀꯣ꯫ ꯆꯥꯔꯦ, ꯌꯥꯔꯦ꯫ ꯆꯥꯔꯦ꯫ ꯇꯦꯛ ꯁꯦꯠ ꯑꯅꯤ꯫ ꯔꯨꯕꯤꯇꯥ ꯒꯨꯔꯨꯃꯌꯨꯝꯒꯤ ꯂꯤꯛ ꯁꯅꯥꯒꯩꯅꯤ꯫ ꯃꯣꯍꯣꯔ ꯀꯌꯥꯅꯣ? ꯃꯣꯍꯣꯔꯗꯤ ꯈꯨꯌꯥꯝ ꯑꯃꯅꯤꯍꯦ꯫ ꯑꯗꯨꯗꯤ ꯈꯪꯗ꯭ꯔꯦ꯫ ꯑꯗꯣ ꯃꯁꯥ ꯃꯣꯍꯣꯔ ꯂꯩꯔꯝꯃꯗꯤ ꯑꯗꯣ ꯈꯪꯉꯔꯣꯏ꯫ ꯍꯥꯏꯕ ꯉꯝꯃꯔꯣꯏ ꯅꯠꯇ꯭ꯔꯥ? ꯍꯥꯏꯕ ꯉꯝꯃꯔꯣꯏ꯫ ꯈꯨꯖꯤꯒꯤꯗꯤ ꯑꯃꯨꯛ꯫ ꯁꯤ ꯌꯥꯝ ꯐꯖꯔꯦ꯫ ꯁꯤ ꯄꯨꯡꯊꯟ ꯊꯜꯂꯅꯤ ꯉꯁꯤ꯫ ꯐꯖꯩꯌꯦ ꯑꯗꯨ ꯌꯥꯝ꯫ ꯊꯝꯃꯦ ꯌꯦꯡꯉꯣ꯫ ꯃꯥ, ꯑꯃ ꯍꯦꯛ ꯈꯨꯝꯕꯤꯔꯕ? ꯇꯥꯏꯉꯣꯟꯗ ꯇꯧꯕꯗꯤ ꯑꯃꯨꯛ ꯍꯦꯟꯅ ꯐꯖꯈ꯭ꯔꯦ꯫ ꯒꯨꯝꯕ ꯑꯝꯇ ꯌꯥꯎꯗꯕ꯭ꯔꯥ? ꯐꯤꯂꯝꯗ ꯂꯨꯍꯣꯡꯉꯝꯗꯥꯏꯒꯤꯒꯨꯝꯕ꯫ ꯅꯪ ꯉꯁꯥꯏꯗꯒꯤ ꯗꯥꯏꯂꯣꯛ ꯊꯤꯔꯤꯅꯦ ꯍꯥꯏꯗꯥꯏ ꯅꯪꯕꯣ? ꯊꯤꯔꯤ꯫ ꯐꯪꯗ꯭ꯔꯤ ꯍꯥꯏꯕ ꯑꯗꯨꯒ? ꯐꯪꯗ꯭ꯔꯤ꯫ ꯇꯧꯔꯣ ꯑꯝꯇ꯫ ꯑꯗꯨ ꯌꯥꯝ ꯇꯨꯀꯠꯆꯩꯌꯦ꯫ ꯃꯌꯥꯝ, ꯍꯧꯖꯤꯛꯁꯦ ꯑꯩꯈꯣꯏ ꯏꯆꯟ ꯕꯤꯅꯤꯇꯥꯁꯦ ꯃꯥꯒꯤ ꯅꯍꯥꯟꯋꯥꯏ ꯌꯥꯝ ꯆꯠꯀꯟꯗꯕ ꯐꯤꯂꯝ ꯑꯃ ꯂꯩꯌꯦꯕꯀꯣ꯫ ꯕꯤꯅꯤꯇꯥ ꯀꯩ ꯁꯤꯅꯦꯃꯥꯅꯣ ꯈꯪꯉꯤꯕ ꯅꯪ? ꯌꯥꯝꯅ ꯆꯠꯀꯟꯗꯕ, ꯌꯥꯝ ꯃꯉꯥꯎ ꯈꯪꯈꯤꯕꯗꯣ ꯅꯪꯅ? ꯀꯔꯝꯕ ꯐꯤꯂꯝꯅꯣ? ꯁꯗꯥꯅꯟꯗꯒ ꯇꯧꯒꯦ ꯀꯣꯏꯇꯥꯟ ꯇꯥꯟꯅꯕꯗꯣ ꯅꯪꯅ꯫ ꯔꯤꯄꯣꯔꯇꯔ꯫ ꯔꯤꯄꯣꯔꯇꯔ? ꯔꯤꯄꯣꯔꯇꯔꯗ ꯁꯗꯥꯅꯟꯗꯅ ꯀꯤꯡꯗ ꯀꯤꯡ ꯒꯦꯞ ꯂꯦꯟꯅ ꯂꯦꯡꯉꯤ ꯀꯥꯏꯅ ꯇꯧꯕꯗꯣ꯫ ꯁꯗꯥꯅꯟꯗꯁꯦ ꯐꯖꯅꯗꯤ ꯉꯥꯎꯕꯅꯦ ꯑꯗꯨ ꯐꯤꯂꯝꯗꯨꯗ꯫ ꯉꯥꯎꯕꯅꯦ꯫ ꯍꯥꯏꯗꯤ ꯂꯩꯐꯝ ꯆꯥꯐꯝ ꯈꯪꯍꯟꯗꯕꯗꯣ꯫ ꯈꯪꯍꯟꯗꯕꯗꯣ꯫ ꯆꯦꯟ ꯍꯦꯛ ꯆꯦꯟꯕꯅꯤ, ꯅꯨꯡꯁꯤꯠ ꯈꯔ ꯊꯥꯗꯣꯛ꯫ ꯑꯗꯨꯅꯤ꯫ ꯗꯥ ꯁꯗꯥꯅꯟꯗꯁꯦ ꯈꯨꯗꯤꯒꯤ ꯊꯤꯕ ꯇꯥꯔꯦ꯫ ꯍꯦꯛꯇ ꯁꯗꯥꯅꯟꯗ, ꯁꯗꯥꯅꯟꯗꯅ ꯁꯤꯁꯦ ꯄꯜꯂꯤ ꯃꯌꯥꯝꯁꯦ꯫ ꯐꯤꯂꯝꯗꯣ ꯌꯥꯝꯅ ꯃꯇꯦꯛ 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 ꯐꯦꯁꯕꯨꯛꯇ ꯌꯥꯝ ꯊꯥꯒꯠꯂꯛꯄ ꯎꯏꯌꯦ, ꯃꯤꯅ ꯁꯨꯝ ꯊꯥꯒꯠꯅꯔꯛꯄ꯫ ꯍꯧꯖꯤꯛꯀꯤꯅꯦ ꯑꯗꯨꯗꯤ, ꯀꯤꯟꯅ ꯊꯤꯟꯒꯦ ꯇꯧꯕꯒꯤ ꯅꯣꯛꯄꯒꯤ ꯃꯇꯥꯡ ꯑꯃ ꯌꯥꯎꯅꯤꯗꯅ, ꯑꯗꯒꯤ ꯑꯗꯨꯝ ꯍꯧꯔꯛꯑꯣꯅꯦ꯫ ꯑꯩꯕꯨ ꯗꯥꯏꯂꯣꯛꯁꯦ ꯅꯝꯗꯅ ꯇꯧꯍꯟꯕꯤꯗꯣꯔꯕ ꯑꯩꯁꯦ? ꯇꯧꯗꯣꯔꯝꯅꯤ꯫ ꯗꯥꯏꯂꯣꯛꯁꯦ ꯇꯧꯕ ꯌꯥꯝ ꯅꯨꯡꯉꯥꯏꯇꯦꯕ꯫ ꯗ꯭ꯔꯃꯥꯒꯨꯝꯕꯗꯗꯤ ꯌꯥꯝ ꯁꯥꯡ ꯁꯥꯡꯅ ꯌꯥꯎꯋꯤꯗꯅꯀꯣ꯫ ꯌꯥꯎꯋꯦ꯫ ꯍꯥꯏꯗꯤ, ꯅꯨꯄꯥ ꯑꯃꯅ ꯑꯣꯏꯔꯁꯨ, ꯅꯨꯄꯤ ꯑꯃꯅ ꯑꯣꯏꯔꯁꯨ ꯉꯥꯡꯕꯁꯦ ꯌꯥꯝ ꯁꯥꯡ ꯁꯥꯡ ꯌꯥꯎꯋꯦ꯫ ꯃꯥꯅꯦ꯫ ꯐꯤꯂꯝꯒꯤꯗꯤ ꯌꯥꯝ ꯌꯥꯎꯗꯦꯕ꯫ ꯃꯥꯅꯦ꯫ ꯑꯩꯅ ꯑꯃꯨꯛ ꯍꯥꯏ, ꯃꯤꯅ ꯑꯃꯨꯛ ꯈꯨꯝ, ꯑꯃꯅ ꯑꯃꯨꯛ ꯍꯥꯏ, ꯑꯗꯨꯃꯥꯏꯅ ꯈꯨꯝꯅꯕꯅꯤꯅ꯫ ꯃꯥꯅꯦ꯫ ꯐꯤꯂꯝꯒꯤꯗꯤ ꯃꯇꯦꯛ ꯃꯇꯦꯛ ꯈꯛꯇꯅꯦꯕ꯫ ꯃꯇꯦꯛ ꯃꯇꯦꯛ ꯍꯥꯏ꯫ ꯅꯪ ꯀꯥꯏ ꯆꯠꯂꯨꯏꯅꯣ? ꯑꯩ ꯑꯗꯨ ꯆꯠꯂꯨꯏꯅꯦ, ꯑꯗꯨꯃꯥꯏꯅ ꯍꯥꯏꯗꯤ꯫ ꯇꯧꯔꯣꯁꯦ ꯑꯝꯇ꯫ ꯗ꯭ꯔꯃꯥꯅꯤ꯫ ꯇꯥꯔꯒꯦ꯫ ꯐꯖꯅ ꯂꯤꯂꯥ ꯇꯧꯐꯝ ꯖꯒꯥꯁꯦ ꯂꯩꯌꯦꯕ ꯑꯃꯨꯛ, ꯗ꯭ꯔꯃꯥꯒꯨꯝꯕ, ꯑꯗꯩ ꯂꯤꯂꯥꯒꯨꯝꯕꯁꯦ꯫ ꯃꯥꯅꯦ, ꯑꯩꯈꯣꯏꯒꯤ ꯁ꯭ꯇꯦꯖꯀꯤ ꯄꯔꯐꯣꯔꯃꯦꯟꯁꯀ ꯑꯗꯩ ꯐꯤꯂꯝꯒꯗꯤ ꯌꯥꯗꯦꯗꯅ꯫ ꯑꯗꯣ ꯅꯥꯀꯣꯡꯁꯦ ꯊꯥꯡꯖꯤꯜꯂꯒ ꯉꯥꯏ ꯂꯩꯔꯕꯅꯤ ꯅꯪꯉꯣꯟꯗ꯫ ꯑꯣꯀꯦ, ꯇꯧꯔꯒꯦ, ꯐꯣꯟ ꯑꯃ ꯂꯩꯔꯦ ꯁ꯭ꯋꯥꯏꯗ꯫ ꯁꯗꯥꯅꯟꯗꯅ ꯐꯣꯟ ꯇꯧꯔꯦ ꯃꯌꯥꯝ꯫ ꯁꯗꯥꯅꯟꯗꯅ ꯉꯥꯡꯉꯤ ꯍꯧꯖꯤꯛ꯫ ꯁꯗꯥꯅꯟꯗ ꯃꯃꯥꯏ ꯀꯦꯟꯊꯣꯛꯂꯔ ꯍꯥꯏꯔꯦ꯫ ꯀꯦꯟꯊꯣꯛꯂꯔ ꯍꯥꯏꯔꯦ꯫ ꯑꯩꯅ ꯑꯉꯥꯡꯗ ꯆꯩꯕꯗꯣ꯫ ꯑꯉꯥꯡꯗ ꯆꯩꯕꯗꯣ ꯃꯥꯅ ꯃꯉꯣꯟꯗ ꯑꯣꯏꯕ ꯅꯤꯡꯗꯅ, "ꯑꯦ, ꯅꯃꯥꯏ ꯀꯦꯟꯊꯣꯛꯂꯔ" ꯍꯥꯏꯔꯛꯑꯦꯕꯀꯣ꯫ ꯑꯗꯩꯗꯤ ꯑꯩꯅ ꯉꯝꯃꯔꯣꯏ, ꯃꯦꯀꯞꯀ ꯂꯣꯏ ꯂꯣꯏꯗꯣꯏꯅꯤ ꯉꯁꯤ꯫ ꯍꯧꯖꯤꯛꯇ ꯀꯩꯅꯣ ꯇꯧꯗ꯭ꯔꯤꯉꯩꯗ꯫ ꯍꯥꯏꯔꯛꯑꯣ꯫ ꯊꯤꯟꯕꯤꯔꯛꯎ ꯑꯩꯒꯤ ꯃꯥꯏꯁꯤꯗ, ꯅꯠꯇꯦ, ꯅꯠꯇꯦ, ꯁꯣꯏꯔꯦ꯫ ꯊꯤꯟꯕꯤꯔꯛꯎ ꯑꯩꯒꯤ ꯅꯈꯥꯡꯁꯤꯗ ꯀꯤꯟꯅ꯫ ꯇꯥꯔꯁꯅꯨ ꯅꯥꯍꯤ ꯑꯣꯔꯣ ꯑꯣꯔꯣ꯫ ꯊꯛꯆꯤꯟꯖꯒꯦ ꯅꯨꯡꯁꯤꯒꯤ ꯈꯨꯗꯣꯜꯅꯤ ꯈꯟꯅ꯫ ꯏꯀꯥꯏꯖꯩꯌꯦ꯫ ꯕ꯭ꯂꯦꯗꯅ ꯆꯕꯠ ꯆꯕꯠ ꯂꯦꯜꯂꯨꯔ ꯍꯥꯏꯔꯛꯑꯦꯕꯀꯣ ꯑꯃꯨꯛ꯫ ꯂꯦꯟꯕꯤꯌꯨ ꯑꯩꯒꯤ ꯃꯥꯏꯁꯤꯗ ꯕ꯭ꯂꯦꯗꯅ ꯆꯕꯠ ꯆꯕꯠ꯫ ꯑꯗꯩꯗꯤ ꯀꯔꯤ ꯍꯥꯏꯕꯅꯣ ꯈꯪꯗꯦ꯫ ꯀꯥꯎꯔꯦ꯫ ꯀꯥꯎꯈ꯭ꯔꯦ ꯇꯥꯃꯣ꯫ ꯃꯔꯝꯗꯤ ꯀꯥꯎ ꯇꯥꯕꯅꯤ, ꯃꯔꯝꯗꯤ ꯑꯃꯗꯨꯅ ꯐꯣꯟ ꯇꯧꯕꯅꯤꯀꯣ꯫ ꯀꯅꯥꯅ ꯐꯣꯟ ꯊꯝꯈ꯭ꯔꯤꯅꯣ? ꯀꯅꯥꯅ ꯐꯣꯟ ꯊꯝꯈ꯭ꯔꯦ? ꯀꯅꯥꯅ ꯁꯥꯎꯔꯦ? ꯍꯥꯏꯕꯗꯤ ꯄ꯭ꯔꯣꯡ ꯇꯧꯕꯒ ꯑꯗꯨꯒ ꯔꯤꯌꯦꯜꯗ ꯑꯩꯈꯣꯏꯅ ꯁꯤꯟꯐꯥ ꯐꯥꯈꯤꯕꯗꯤ ꯈꯔꯗꯤ ꯈꯦꯠꯅꯩꯌꯦꯕ꯫ ꯑꯗꯨꯅꯅꯦ ꯃꯌꯥꯝ ꯗꯥꯏꯂꯣꯛ ꯇꯧꯕꯗ ꯑꯗꯨꯝ ꯈꯔ ꯑꯗꯨꯝ ꯑꯗꯩ ꯀꯨꯏꯅꯁꯨ ꯁꯨꯝ ꯊꯥꯗꯣꯛꯈ꯭ꯔꯦꯗꯅꯀꯣ꯫ ꯅꯍꯥꯟꯋꯥꯏꯗꯤ ꯑꯗꯨꯝ ꯀꯩꯅꯣꯝ ꯇꯧꯕꯗ ꯑꯗꯨꯝ ꯃꯤꯅ ꯗꯥꯏꯂꯣꯛ ꯇꯧꯕꯤꯔꯛꯑꯣ ꯈꯣꯠꯄꯤꯔꯛꯑꯣ ꯍꯦꯛꯇ ꯍꯥꯏꯕꯅꯤꯅ ꯑꯗꯨꯝ ꯃꯆꯦꯠ ꯃꯆꯦꯠ ꯇꯧꯕꯗ ꯑꯗꯨꯝ ꯅꯤꯡꯁꯤꯡꯉꯒ ꯑꯗꯨꯝ ꯗꯥꯏꯂꯣꯛ ꯈꯔꯗꯤ ꯁꯨꯝ ꯂꯩꯕꯗꯣ ꯑꯗꯨ ꯇꯧꯋꯦꯕ꯫ ꯁꯤꯅ ꯆꯤꯟꯐꯥ ꯄꯨꯈꯤꯕ ꯄꯣꯠ ꯅꯠꯇꯕꯅꯤꯅ ꯍꯦꯛꯇ ꯀꯥꯎꯕ ꯍꯥꯏꯇꯥꯔꯦ꯫ ꯃꯣꯏꯁꯦ ꯆꯠꯈꯤꯗꯣꯔꯦ꯫ ꯇꯥꯏꯉꯣꯁꯦ ꯀꯩꯝ ꯆꯥꯗ꯭ꯔꯦ ꯍꯧꯖꯤꯛ, ꯀ꯭ꯋꯥ ꯑꯝꯇꯪ ꯆꯥꯔꯦ, ꯑꯗꯨꯒ ꯁꯤ ꯂꯦꯟꯁ ꯑꯣꯏꯅ ꯆꯥꯔꯦ꯫ ꯁꯤꯁꯨ ꯆꯥꯔꯦ, ꯌꯥꯝ ꯆꯥꯔꯦ꯫ ꯇꯥꯏꯃꯤꯡꯁꯦ ꯑꯩꯈꯣꯏꯒꯤ ꯌꯥꯗ꯭ꯔꯦ꯫ ꯑꯩꯈꯣꯏ ꯂꯣꯏꯅ ꯀꯦ ꯂꯩꯕꯒꯤ ꯇꯥꯟꯖꯥ ꯑꯣꯏꯕꯒꯤ ꯀꯩꯝ ꯆꯥꯃꯤꯟꯅꯗ꯭ꯔꯦ꯫ ꯍꯥꯎꯋꯦ꯫ ꯏꯕꯥꯅꯤꯒꯤ ꯄ꯭ꯔꯣꯒꯥꯝꯗꯣ ꯃꯦꯟ ꯇꯥꯅ ꯇꯧꯔꯁꯦ꯫ ꯑꯗꯨꯝ ꯆꯤꯟꯗ ꯂꯩꯕꯤꯗꯣ ꯏꯕꯥꯅꯤꯁꯦ꯫ ꯑꯗꯨꯅ ꯆꯥꯕ꯭ꯔꯥ ꯁꯨꯛꯆꯥ ꯆꯥꯗꯕꯤꯗ ꯆꯥꯕ꯭ꯔꯥ ꯁꯨꯛꯆꯥ ꯆꯥꯗꯦ꯫ ꯏꯕꯥꯅꯤꯁꯦ ꯆꯤꯟꯗꯗꯤ ꯑꯗꯨꯝ ꯆꯥꯏꯌꯦꯕꯀꯣ, ꯗꯥꯏꯔꯦꯛ ꯑꯣꯏꯅꯗꯤ ꯆꯥꯗꯦ, ꯆꯥꯗꯤ ꯆꯥꯔꯛꯀꯅꯤ ꯀꯩꯅꯣ, ꯑꯣꯛꯇꯨꯝ꯫ ꯑꯣꯛꯇꯨꯝꯅꯦ꯫ ꯆꯥꯔꯛꯀꯗꯣꯏꯅꯦ ꯃꯊꯪ꯫ ꯑꯇꯩ ꯆꯥꯔꯣꯏ꯫ ꯀꯣ? ꯑꯗꯨꯅ ꯆꯠꯂꯒꯦ ꯏꯕꯦꯝꯃ, ꯌꯥꯝ ꯅꯨꯡꯉꯥꯏꯅ ꯇꯧꯔꯣ꯫ ꯍꯣꯏ꯫ ꯌꯥꯝ ꯅꯨꯡꯉꯥꯏ ꯌꯥꯏꯐꯅ ꯄꯥꯜꯂꯣ꯫ ꯄꯥꯜꯂꯒꯦ, ꯄꯥꯜꯂꯒꯦ꯫ ꯂꯨꯍꯣꯡꯕꯒꯤ ꯅꯪ ꯅꯨꯡꯉꯥꯏ ꯌꯥꯏꯐꯅ ꯄꯥꯜꯂꯣꯀꯣ꯫ ꯅꯈꯣꯡꯕꯣꯛꯁꯦ ꯑꯗꯨꯝ ꯕꯣꯔ ꯄꯤꯔꯝꯃꯒꯦ꯫ ꯍꯣꯏ, ꯍꯣꯏ꯫ ꯑꯁꯤ ꯊꯣꯡꯁꯦ ꯍꯥꯡꯕ ꯍꯩꯔꯔꯣꯏ ꯅꯣꯏꯅ꯫ ꯌꯥꯗ꯭ꯔꯕꯅꯤ ꯁꯤ ꯊꯣꯡꯁꯦ꯫ ꯑꯣ, ꯌꯥꯔꯦ, ꯌꯥꯔꯦ꯫ ꯌꯥꯝ ꯆꯥꯎꯕ ꯅꯪ ꯊꯣꯡꯁꯦ꯫ ꯃꯤ ꯂꯩꯕ ꯑꯣꯏꯔꯗꯤꯅꯦ ꯌꯥꯝ ꯅꯨꯡꯉꯥꯏꯅ ꯂꯥꯛ ꯌꯥꯗꯧꯅꯦ꯫ ꯑꯁ, ꯑꯩ ꯌꯨꯝ ꯃꯆꯥ ꯑꯃ ꯇꯦꯠ ꯇꯦꯠ ꯁꯥꯔꯤꯌꯦ ꯑꯩꯁꯨ꯫ ꯑꯩꯈꯣꯏꯗꯒꯤ, ꯑꯣ, ꯑꯗꯨꯗꯤ ꯉꯁꯥꯏꯒꯤ ꯀꯩꯅꯣꯗ, ꯑꯁꯤꯗ꯫ ꯀꯩꯕꯣ? ꯁꯤ ꯃꯊꯛꯇ꯫ ꯃꯊꯛꯇ ꯇꯧꯗꯣꯏꯕ꯫ ꯆꯠꯂꯦꯀꯣ꯫ ꯕꯥꯏ꯫ ꯕꯥꯏ꯫ ꯆꯠꯂꯦ, ꯆꯠꯂꯦ꯫ ꯑꯗꯨꯗ ꯂꯥꯛꯏꯔꯣ ꯒꯥꯔꯤ ꯃꯆꯥꯗ? ꯍꯣꯏ, ꯍꯣꯏ꯫ ꯆꯠꯂꯣ, ꯑꯗꯨꯗꯤ ꯇꯥꯏꯉꯣ ꯂꯩꯍꯧꯔꯦ꯫ ꯆꯠꯂꯦ, ꯆꯠꯂꯦ, ꯍꯣꯏ, ꯃꯥꯅ ꯕꯨꯂꯦꯠ ꯊꯧꯔꯒ ꯑꯩꯅ ꯈꯣꯡꯒ꯭ꯔꯥꯎ ꯄꯥꯏꯔ ꯁꯨꯃꯥꯏꯅ ꯌꯥꯜꯂꯤꯅꯤ, ꯈꯪꯕ꯭ꯔꯥ? ꯁꯨꯃꯥꯏꯅ ꯇꯧꯔꯒ ꯑꯩꯒ ꯈꯣꯡꯒ꯭ꯔꯥꯎ ꯊꯤꯟꯅꯗꯣꯔꯤ꯫ ꯂꯩꯍꯧꯔꯦ, ꯂꯩꯍꯧꯔꯦ, ꯇꯥꯏꯉꯣ ꯑꯗꯨꯗꯤ꯫ ꯀꯦꯕ ꯂꯣꯏꯁꯤꯜꯂꯛꯑꯦ, ꯁꯅꯥ ꯂꯤꯛꯀꯣꯟ ꯁꯤꯖꯜꯂꯦ ꯍꯧꯖꯤꯛ꯫ ꯑꯩꯗꯤ ꯇꯨꯗꯣꯔꯦ꯫ ꯁꯅꯥꯅ ꯄꯨꯡꯊꯟ ꯊꯜꯂꯦ꯫ ꯅꯧꯅ ꯑꯃꯨꯛ ꯂꯨꯍꯣꯡꯕꯩꯅꯦ꯫ ꯂꯨꯍꯣꯡꯕꯩꯅꯦ ꯍꯧꯖꯤꯛ꯫ ꯂꯩ ꯂꯦꯡꯕ ꯌꯧꯔꯛꯑꯦ꯫ ꯀꯦꯃꯦꯔꯥꯃꯦꯟ ꯁꯤꯗ ꯂꯩꯔꯦ꯫ ꯀꯦꯃꯦꯔꯥꯃꯦꯟꯁꯦ ꯃꯥ ꯌꯥꯝ ꯃꯣꯠꯄꯅꯦ꯫ ꯑꯩ ꯍꯦꯜꯞ ꯌꯥꯎꯗꯦ꯫ ꯁꯨꯃꯥꯏꯅ ꯇꯧꯔꯒ ꯀꯦꯈꯤꯕꯗ ꯏꯔꯥꯡ ꯍꯦꯟꯖꯤꯜꯂꯦ꯫ ꯍꯥ? ꯀꯦꯈꯤꯕꯗ ꯏꯔꯥꯡ ꯍꯦꯟꯖꯤꯜꯂꯦ꯫ ꯈꯜꯂꯛꯏꯔꯕ? ꯊꯣꯏꯊꯣꯏ꯫ ꯀꯩꯅꯣꯗꯣ ꯃꯉꯣꯟꯗ ꯄꯥꯏꯍꯜꯂꯝꯃꯣ꯫ ꯍꯥꯏꯒꯗ꯭ꯔꯥ? ꯃꯃꯥꯏꯗ ꯌꯩꯍꯜꯂꯨꯀꯣ꯫ ꯍꯣꯏ, ꯑꯗꯨꯒ ꯅꯥꯆꯣꯝꯒꯤ ꯃꯈꯥꯒꯤ ꯁꯝꯗꯣ ꯐꯖꯗꯦ꯫ ꯁ꯭ꯋꯥꯏ ꯈꯔ ꯄꯜꯂꯤ ꯄꯜꯂꯤ ꯇꯧꯕ ꯃꯥꯜꯂꯦꯗꯣ, ꯅꯥꯆꯣꯝꯒꯤ ꯑꯗꯨꯋꯥꯏꯗꯣ꯫ ꯑꯩꯗꯤ ꯊꯣꯛꯑꯦ꯫ ꯍꯧꯔꯦ ꯍꯥꯏ꯫ ꯃꯌꯥꯝꯒꯤ ꯊꯣꯛꯄꯅꯤ꯫ ꯃꯃꯥꯏ ꯂꯥꯛꯏꯀꯣ? ꯁꯤ ꯅꯪꯒꯤꯗꯣ ꯍꯧꯔꯦ ꯍꯥꯏ꯫ ꯁꯤꯁꯦ꯫ ꯑꯗꯨꯒꯨꯝꯕꯒꯤ꯫ ꯂꯤꯛꯇꯣ ꯈꯣꯏꯍꯟꯒꯅꯨ꯫ ꯑꯩ ꯁꯤ ꯈꯨꯗꯣꯞꯁꯦ ꯆꯥꯗ꯭ꯔꯕꯅꯤꯅꯅꯦ, ꯈꯨꯕꯤꯗꯔ ꯅꯠꯇ꯭ꯔꯒ ꯈꯣꯡꯕꯤꯗꯔ ꯑꯝꯗꯤ ꯁꯣꯏ ꯁꯤꯔꯅꯤ꯫ ꯉꯥꯏꯈꯣ꯫ ꯌꯦꯡꯉꯣ꯫ ꯌꯥꯝ ꯐꯖꯔꯦ ꯁꯤꯁꯦ꯫ ꯑꯗꯣ ꯑꯩꯈꯣꯏ ꯃꯤꯅꯤ ꯍꯥꯏꯔꯅꯤ, ꯊꯥꯒꯠꯂꯔꯣꯏ꯫ ꯌꯥꯝ ꯅꯛꯅꯒꯗꯤ ꯎꯠꯂꯣꯏꯗ꯫ ꯃꯤ ꯀꯩꯅꯣ꯫ ꯃꯥꯡꯒꯣꯟꯗ ꯅꯝꯕꯒꯤ꯫ ꯁꯦ, ꯁꯨꯃꯥꯏꯅ꯫ ꯁꯝ ꯁꯦꯝꯃꯁꯦ, ꯁꯝ ꯁꯦꯝꯃꯁꯦ꯫ ꯊꯪꯅꯕ ꯀꯥꯗ ꯌꯥꯝ ꯂꯥꯡꯉꯦꯗ꯫ ꯊꯪꯅꯕ ꯀꯥ ꯌꯥꯝ ꯂꯥꯡꯉꯦ꯫ ꯃꯣꯏ ꯃꯈꯥ ꯀꯨꯝꯊꯔꯤꯔꯣ? ꯃꯣꯏꯔꯣ? ꯅꯣꯏ ꯆꯧꯀꯤꯒꯨꯝꯕ ꯈꯔ ꯄꯨꯈꯠꯂꯛꯇꯗꯤ ꯐꯝꯐꯝ ꯑꯝꯇꯗꯤ ꯂꯩꯇꯤꯌꯦ꯫ ꯑꯁꯤꯗ ꯆꯤꯌꯔ ꯑꯃ ꯂꯩꯔꯤꯁꯦ ꯏꯃꯣ ꯄꯥꯛꯀꯦ꯫ ꯑꯁꯤꯗꯒꯤ ꯐꯟ ꯁꯥꯡꯒꯁꯦ ꯊꯥꯡꯗꯣꯛꯍꯧꯔꯗꯤ ꯅꯨꯡꯉꯥꯏꯅꯤ꯫ ꯑꯁꯤ ꯊꯥꯡꯗꯣꯛꯀꯦ, ꯊꯥꯡꯗꯣꯛꯑꯣ ꯇꯨ꯫ ꯐꯝꯐꯝ꯫ ꯃꯈꯥꯗꯁꯨ ꯆꯤꯌꯔ ꯃꯌꯥꯝ ꯂꯩꯕꯅꯦꯕ꯫ ꯑꯝꯇ ꯌꯦꯡꯉꯣ ꯃꯌꯥꯝ, ꯑꯩꯒꯤ ꯃꯦꯀꯞꯁꯦ ꯌꯥꯝꯅ ꯊꯣꯏ꯫ ꯁꯤ ꯂꯥꯎ꯫ ꯁꯤ ꯂꯥꯎ, ꯁꯤ ꯂꯥꯎ, ꯁꯤ ꯂꯥꯎ, ꯁꯤ ꯂꯥꯎ꯫ ꯅꯪꯅ ꯑꯩꯉꯣꯟꯗ ꯀꯦꯔꯤꯁꯤ ꯀꯩꯅꯣ ꯍꯥꯏꯕꯅꯤꯗ꯫ ꯑꯩꯁꯦ, ꯑꯩ ꯀꯩꯗꯧꯔꯕꯅꯣ ꯁꯤꯅꯦꯕ ꯑꯩꯅ ꯈꯜꯂꯤꯁꯦ꯫ ꯄꯨꯔꯥ ꯍꯦꯛꯇ ꯍꯦꯛꯇ ꯃꯁꯛꯁꯦ ꯆꯦꯟꯖ ꯇꯧꯔꯒ ꯀꯩꯅꯣ ꯃꯥꯟꯈ꯭ꯔꯦ ꯍꯥꯏꯕ, ꯏꯗꯤꯠꯁꯦ ꯗꯥꯏꯔꯦꯛ ꯃꯥꯟꯈ꯭ꯔꯦ꯫ ꯌꯦꯡꯉꯣꯀꯣ, ꯃꯥꯏ ꯑꯣꯟꯁꯤꯜꯂꯛꯀꯦꯀꯣ ꯃꯌꯥꯝ꯫ ꯑꯁ, ꯑꯩ ꯆꯪ ꯌꯥꯗ꯭ꯔꯦ꯫ ꯌꯦꯡꯉꯨꯀꯣ, ꯑꯩ ꯅꯛꯁꯜꯂꯒꯦ ꯌꯦꯡꯉꯨ꯫ ꯄꯨꯔꯥ ꯏꯗꯤꯠ ꯃꯥꯟꯈ꯭ꯔꯦ ꯍꯥꯏꯕ꯫ ꯑꯗꯨꯅ ꯃꯤꯅ ꯏꯗꯤꯠ ꯇꯧꯔꯕꯣꯏ ꯅꯤꯡꯉꯅꯤꯌꯦ꯫ ꯑꯗꯨꯅꯅꯦ, ꯑꯁꯦꯡꯕꯒꯤ ꯈꯨꯐꯖ ꯑꯃ ꯇꯧꯔꯦ ꯍꯥꯏꯕ ꯑꯩꯁꯦ꯫ ꯑꯩꯁꯦ ꯀꯩꯗꯧꯕꯩꯅꯣ? ꯅꯣꯏ ꯃꯌꯥꯝꯅ ꯍꯥꯏꯗ꯭ꯔꯁꯨ ꯑꯩ ꯏꯊꯟꯗ ꯍꯥꯏꯖꯔꯦ꯫ ꯃꯩ ꯃꯉꯥꯜꯗ ꯑꯃꯨꯛ ꯌꯦꯡꯍꯜꯂꯛꯀꯦ꯫ ꯑꯩꯅ ꯍꯥꯏꯖꯅꯕ꯭ꯔꯥ ꯌꯦꯡꯉꯨꯗꯣ꯫ ꯄꯨꯔꯥ ꯃꯤꯠꯀꯁꯦ ꯂꯥꯎꯊꯣꯛꯈ꯭ꯔꯒꯅꯦ, ꯌꯥꯝ ꯈꯪꯗꯦ꯫ ꯍꯥꯏꯖꯅꯕ ꯅꯠꯇꯦ꯫ ꯃꯥꯅ ꯀꯦꯕꯤꯔꯤꯅꯦꯕ ꯊꯑꯣꯏꯅ꯫ Thank you, ꯆꯦ꯫ ꯑꯩ ꯑꯗꯨꯝ ꯀꯦꯕ ꯂꯥꯛꯑꯅꯤ ꯁꯤꯗꯩꯗꯤ꯫ ꯀꯦꯔꯣ꯫ ꯀꯦꯅꯤꯡꯉꯦ꯫ ꯅꯪ ꯉꯁꯥꯏ ꯐꯤ ꯑꯉꯥꯡꯕ ꯑꯃ ꯂꯦꯟꯈꯤꯗꯥꯏꯅꯦ? ꯑꯗꯨꯗꯨꯅ ꯃꯆꯥ ꯃꯆꯥ ꯈꯔ ꯅꯝꯃꯨꯔꯦ ꯐꯣꯇꯣ꯫ ꯁꯤ ꯂꯣꯏꯔꯒ ꯐꯤ ꯑꯃꯃꯨꯛ ꯁꯦꯠꯈꯤꯅꯤ꯫ ꯑꯗꯨꯗꯒꯤꯗꯤ ꯄꯣꯠꯂꯣꯏ ꯑꯃꯨꯛ ꯁꯦꯠꯇꯣꯏꯅꯤ꯫ ꯁꯤ ꯂꯩꯔꯦ꯫ ꯅꯥꯎꯆꯥ, ꯅꯪꯒꯤꯗ ꯊꯣꯛꯂꯛꯄꯗꯤ ꯍꯦꯛꯇ ꯐꯖꯩ, ꯑꯩꯒꯤꯗ ꯑꯩꯈꯣꯏ ꯐꯣꯟꯗ ꯊꯣꯛꯂꯛꯄꯗꯗꯤ ꯈꯪꯗꯦꯗ, ꯍꯦꯛꯇ ꯈꯪꯉꯦ꯫ ꯅꯣꯏꯕ ꯊꯜꯂꯒ ꯍꯦꯛꯇ ꯂꯩꯅꯤ꯫ ꯃꯥꯏ ꯐꯣꯟꯗ ꯊꯣꯛꯂꯛꯄꯗ, ꯃꯥꯏ ꯀꯩꯅꯣꯗꯅ ꯐꯖꯩ ꯍꯦꯛꯇ꯫ ꯀꯃꯥꯏꯅ ꯇꯧꯖꯥꯠꯅꯣ ꯈꯪꯗꯦ ꯅꯣꯏ ꯀꯦꯃꯦꯔꯥꯁꯤꯅ꯫ ꯂꯩ ꯂꯦꯡꯕꯒꯤ ꯃꯃꯥꯡꯗ ꯊꯝꯅꯕ ꯀꯟꯅ ꯁꯦꯝꯃꯤ ꯃꯣꯏ꯫ ꯏꯁꯤꯡ ꯌꯥꯎꯗꯕꯒꯤ ꯇꯧꯁꯟꯅꯕꯒꯤ ꯑꯩꯅ ꯍꯥꯏ꯫ ꯑꯣꯏꯗ ꯄꯥꯗ ꯊꯕꯛ ꯌꯥꯝ ꯇꯧꯋꯦ ꯅꯣꯏ ꯇꯨ꯫ ꯈꯨꯖꯥꯏꯗ ꯏꯁꯤꯡ ꯌꯥꯎꯗꯦ ꯍꯥꯏꯕꯅꯤꯀꯣ꯫ ꯏꯁꯤꯡꯁꯨ ꯂꯩꯌꯦ, ꯍꯩꯗꯣꯏꯅꯦ꯫ ꯕꯣꯇꯜꯗꯩꯔ ꯍꯩꯗꯣꯏꯁꯦ? ꯑꯁꯦ, ꯑꯩꯅ ꯐꯖꯅ ꯁꯤ ꯊꯝꯃꯤ꯫ ꯁꯨꯅꯨ ꯏꯇꯩ ꯏꯇꯩ ꯂꯧꯊꯣꯛꯑ ꯀ꯭ꯋꯥ ꯃꯅꯥꯗꯨꯁꯨ ꯑꯗꯨꯝ ꯍꯦꯛꯇ ꯆꯥꯕ ꯌꯥꯕꯒꯤ ꯃꯑꯣꯡꯗ ꯁꯨꯅꯨꯒ ꯌꯥꯎꯅ ꯇꯧꯔꯦꯅꯦ꯫ ꯁꯤ ꯇꯪꯈꯥꯏ ꯇꯧꯅꯗꯥꯏꯅꯦ? ꯇꯧꯗꯦ꯫ ꯌꯥꯔꯦ, ꯌꯥꯔꯦ, ꯑꯗꯨꯃꯒ ꯇꯪꯈꯥꯏ ꯑꯃꯒ ꯍꯥꯞꯀꯗꯕꯅꯦ, ꯑꯗꯨ ꯑꯣꯏꯇꯥꯔꯁꯨ ꯌꯥꯔꯦꯁꯦ꯫ ꯂꯩ ꯂꯦꯡꯕꯒꯤ ꯁꯦꯝꯕ ꯂꯣꯏꯔꯦ꯫ ꯍꯅꯨꯊꯪꯁꯤꯗ ꯂꯩ ꯂꯦꯡꯉꯤ꯫ ꯄꯛꯄ ꯄꯛꯇꯕꯗꯤ ꯈꯪꯗꯦ꯫ ꯂꯦꯡꯗꯣꯔꯕꯅꯤ ꯍꯧꯖꯤꯛ꯫ ꯐꯝꯃꯦ꯫ ꯑꯗꯣ ꯐꯤꯁꯦ ꯁꯤꯒꯤ ꯂꯦꯚꯦꯟꯗꯔꯁꯦ ꯂꯣꯏꯔꯀꯥꯟꯗ ꯄꯤꯡ ꯑꯃꯃꯨꯛ ꯏꯜꯂꯦꯕꯀꯣ꯫ ꯑꯗꯨꯒ ꯐꯤ ꯑꯅꯤꯗꯤ ꯁꯤꯜꯂꯒ ꯅꯝꯃꯦꯕ ꯁꯤ ꯂꯩ ꯂꯦꯡꯕꯒꯤ ꯁꯤꯗꯩꯁꯤꯗ꯫ ꯑꯗꯨꯒ ꯁꯣꯝ ꯅꯥꯀꯟꯗ ꯁꯤ ꯂꯣꯏꯔꯒ ꯍꯦꯛ ꯁꯦꯠꯅꯅꯕꯒꯤ ꯄꯣꯠꯂꯣꯏ ꯀꯟꯅ ꯇꯥꯏꯔꯤꯕꯀꯣ, ꯄꯣꯠꯂꯣꯏ ꯄꯥꯡꯈꯠꯂꯤ꯫ ꯑꯗꯨꯒ ꯅꯝꯕꯗꯤ ꯍꯧꯔꯦ꯫ ꯑꯗꯣ ꯁꯤꯗꯩꯁꯤꯗ ꯑꯩꯅ ꯀꯩꯅꯣ ꯑꯃ, ꯏꯁꯩ ꯑꯃ ꯁꯛꯑꯦꯕꯀꯣ꯫ ꯑꯗꯨꯒꯤ ꯏꯁꯩꯗꯣ ꯉꯍꯥꯟꯃꯨꯛꯀꯤ ꯑꯩꯅ ꯍꯪꯈꯤꯕ ꯑꯗꯨꯃꯥꯏꯅ ꯑꯆꯨꯝꯕꯗꯤ ꯑꯃꯠꯇ ꯌꯥꯎꯈꯤꯗꯦ ꯉꯍꯥꯟꯒꯤꯗꯣ, ꯑꯩꯅ ꯀꯩ ꯏꯁꯩꯅꯣꯅ ꯍꯥꯏꯕꯗꯣ꯫ ꯑꯗꯣ ꯁꯤꯗ ꯁꯛꯏꯕ ꯏꯁꯩꯁꯦ ꯀꯔꯤ ꯏꯁꯩ ꯃꯥꯟꯒꯦ ꯍꯥꯏꯕꯗꯣ ꯃꯌꯥꯝꯅ ꯍꯥꯏꯕꯤꯔꯛꯑꯣ꯫ ꯑꯗꯣ ꯁꯤꯁꯤꯃꯗꯤ ꯏꯔꯥꯏ ꯂꯥꯏꯅ ꯈꯪꯒꯗꯕ ꯃꯥꯜꯂꯦ ꯑꯩꯅ ꯁꯨꯝ ꯈꯪꯕꯗ, ꯍꯥꯏꯗꯤ ꯂꯤꯞꯁꯦ ꯌꯥꯝ ꯅꯛꯅꯁꯨ ꯎꯔꯦ꯫ ꯑꯗꯨꯗꯨꯅ ꯏꯔꯥꯏ ꯂꯥꯏꯅ ꯈꯪꯗꯧ ꯃꯥꯜꯂꯦ꯫ ꯑꯆꯨꯝꯕ ꯑꯟꯁꯔ ꯄꯤꯔꯛꯄ꯭ꯔꯥ ꯌꯦꯡꯒꯦꯕꯀꯣ ꯃꯌꯥꯝ꯫ ꯀꯃꯦꯟꯇ ꯍꯥꯏꯕꯤꯔꯝꯃꯣ꯫ ꯑꯗꯨꯅꯦ, ꯑꯗꯨ ꯂꯤꯞꯁꯦ ꯐꯖꯅ ꯎꯕꯅꯦꯕ, ꯈꯪꯗꯧꯗꯤ ꯃꯥꯜꯂꯦ꯫ ꯈꯪꯕ꯭ꯔꯥ ꯌꯦꯡꯉꯣ ꯃꯌꯥꯝ꯫ ꯏꯁꯩꯁꯦ ꯑꯣꯟꯅ ꯇꯩꯅ ꯁꯛꯆꯜꯂꯛꯄꯩꯅꯦ ꯅꯣꯛꯏꯁꯦ ꯑꯩꯅ꯫ ꯃꯥꯏꯔꯣ ꯍꯥꯏꯁꯦ? ꯅꯠꯇꯦ, ꯃꯥꯏꯒꯤ ꯚ꯭ꯌꯨꯁꯦ꯫ ꯋꯥꯕ꯭ꯔꯥ? ꯑꯁ, ꯋꯥꯏ꯫ ꯆꯥꯛ ꯑꯣꯏꯅ ꯂꯥꯝꯃꯦ꯫ ꯋꯥꯕꯅꯤ, ꯌꯥꯝ ꯋꯥꯕ ꯅꯠꯇꯦ, ꯆꯥꯛ ꯑꯣꯏꯅ ꯂꯥꯝꯈꯠꯂꯛꯑꯦ꯫ ꯑꯩ ꯉꯁꯥꯏ ꯀꯩꯝ ꯆꯥꯗꯗꯅꯀꯣ꯫ ꯑꯗꯨꯒꯤ ꯆꯥꯛ ꯂꯥꯝꯃꯦ꯫ ꯂꯣꯏꯗꯤ ꯂꯣꯏꯔꯛꯑꯅꯤꯗ꯫ ꯐꯤ ꯁꯦꯠꯂꯅꯤ, ꯁꯤꯖꯟꯕ ꯂꯣꯏꯔꯛꯑꯗꯤ꯫ ꯅꯝꯕꯩꯗꯤ ꯀꯨꯏꯔꯣꯏ꯫ ꯁꯦꯠꯄ ꯈꯣꯠꯄ ꯃꯌꯥꯝꯁꯤꯗꯅꯤ ꯀꯨꯏꯔꯤꯁꯦ꯫ ꯃꯇꯝ ꯀꯨꯏꯅ ꯐꯤꯂꯝ ꯊꯥꯗꯣꯛꯎꯔꯁꯨ ꯑꯦꯛꯇꯤꯡꯗꯤ ꯑꯗꯨꯝ ꯍꯟꯗꯦ꯫ ꯁꯤ ꯐꯖꯅ ꯊꯝꯃꯨꯀꯣ, ꯃꯤꯒꯤꯅꯤꯅ꯫ ꯁꯤꯁꯦ ꯌꯥꯝ ꯂꯣꯊꯔꯦ ꯏꯁꯥꯁꯦ꯫ ꯊꯥꯡꯖꯤꯡ ꯑꯔꯣꯕ ꯅꯤꯡꯒꯥꯏꯕꯗꯣ ꯑꯗꯨꯒ ꯆꯞ ꯃꯥꯟꯅꯩ ꯍꯧꯖꯤꯛ꯫ ꯄꯨꯡ ꯀꯌꯥꯅꯣ ꯍꯧꯖꯤꯛ ꯇꯥꯏꯁꯦ? 1 ꯇꯥꯗꯣꯔꯦ꯫ 1 ꯇꯥꯗꯣꯔꯦ? ꯍꯣꯏ ꯃꯥ, ꯑꯃꯒꯤ ꯔꯤꯌꯦꯛꯁꯟꯅꯤ ꯂꯥꯛꯏꯁꯦ, ꯌꯥꯗ꯭ꯔꯦ꯫ ꯑꯗꯨꯗꯤ ꯑꯩꯁꯨ ꯌꯥꯝ ꯀꯜꯂꯦ ꯍꯥꯏꯕꯅꯦ꯫ ꯑꯗꯨꯗꯤ ꯀꯜ ꯂꯩꯔꯝꯃꯦ꯫ ꯍꯣꯏ ꯃꯥ꯫ ꯄꯨꯡ 1 ꯇꯥꯗꯣꯔꯦ꯫ ꯌꯥꯔꯛꯇ꯭ꯔꯦꯕ꯫ ꯁꯤꯁꯨ ꯃꯨꯠ ꯂꯥꯎ ꯌꯥꯒꯤꯔꯣꯏꯕꯣ꯫ ꯃꯥꯏ ꯃꯤꯠꯀ ꯀꯟꯊꯣꯛꯈ꯭ꯔꯦ꯫ ꯑꯗꯨꯏ ꯊꯥꯖꯤꯜꯂꯛꯑꯁꯤ꯫ ꯁꯤ ꯊꯥꯖꯤꯜꯂꯣ, ꯑꯗꯨꯒ ꯃꯨꯠ ꯁꯥꯒꯠꯂꯁꯤ꯫ ꯅꯝꯕ ꯂꯣꯏꯔꯦ꯫ ꯆꯥꯛ ꯈꯔ ꯆꯥꯃꯤꯟꯅꯔꯅꯤ꯫ ꯄꯨꯡꯗꯤ 2꯫ ꯏꯔꯣꯟꯕ꯫ ꯁꯤꯅ ꯉꯥ ꯊꯣꯡꯕ ꯑꯣꯏꯔꯝꯃꯅꯤ꯫ ꯁꯤꯅ ꯀꯩꯅꯣ? ꯇꯥꯎꯊꯣꯡꯒꯁꯨ ꯌꯥꯎꯔꯤꯌꯦ꯫ ꯑꯩꯗꯤ ꯑꯃꯠꯇ ꯈꯪꯗꯦ꯫ ꯑꯩ ꯅꯨꯄꯥꯅ ꯂꯣꯏ ꯁꯤꯜꯂꯒ ꯊꯣꯡꯕꯤ ꯂꯩꯔꯝꯃꯦ꯫ ꯃꯣꯏ ꯃꯤ ꯀꯧꯔꯒ ꯄꯨꯖꯥꯔꯤ ꯇꯧꯔ ꯊꯣꯡ ꯂꯩꯔꯝꯃꯦ꯫ ꯌꯥꯗ꯭ꯔꯦ꯫ ꯑꯗꯣ ꯑꯩꯈꯣꯏ ꯆꯥꯛ ꯈꯔ ꯆꯥꯃꯤꯟꯅꯔꯨꯔꯅꯤ꯫ ꯄꯨꯡ ꯀꯌꯥꯅꯣ ꯍꯧꯖꯤꯛ ꯇꯥꯏꯁꯦ? 2:30꯫ 2:30꯫ ꯑꯁ, ꯅꯩꯔꯦ꯫ ꯅꯣꯡꯗꯤ ꯗꯥꯏꯔꯦꯛ ꯉꯥꯜꯂꯅꯤ ꯅꯣꯏ꯫ 2:30 ꯇꯥꯔꯦ, ꯍꯧꯖꯤꯛ ꯆꯥꯛ ꯆꯥꯔꯅꯤ꯫ ꯑꯗꯨꯒ ꯉꯁꯤꯒꯤꯗꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ꯫ ꯕꯥꯏ ꯕꯥꯏ ꯇꯧꯔꯁꯦ꯫ ꯕꯥꯏ ꯕꯥꯏ, ꯕꯥꯏ ꯕꯥꯏ, ꯕꯥꯏ ꯕꯥꯏ꯫ ꯃꯌꯥꯝ ꯄꯨꯝꯅꯃꯛꯄꯨ ꯚꯤꯗꯤꯑꯣꯁꯦ ꯂꯣꯏꯕ ꯐꯥꯎ ꯌꯦꯡꯕꯤꯕꯒꯤꯗꯃꯛꯇ ꯊꯥꯒꯠꯆꯔꯤ꯫ Thank you. Bye bye.